ꯑꯁꯨꯛ ꯊꯨꯅ ꯍꯥꯏꯔꯨꯕ ꯅꯨꯡꯁꯤ ꯍꯥꯏꯅ ꯅꯪꯒꯤ ꯅꯐꯝꯗ ꯅꯪꯕꯨ ꯅꯨꯡꯁꯤꯔꯨꯕꯒꯤꯅꯤ ꯅꯪꯕꯨ ꯄꯥꯝꯖꯔꯨꯕꯒꯤꯅꯤ ꯑꯁꯨꯛ ꯊꯨꯅ ꯌꯥꯊꯣꯛꯈꯤꯕ ꯅꯨꯡꯁꯤ ꯍꯥꯏꯅ ꯅꯪꯒꯤ ꯅꯐꯝꯗ ꯅꯪꯁꯨ ꯃꯨꯛꯇ ꯈꯜꯂꯣꯗꯅ ꯅꯪꯕꯨ ꯅꯨꯡꯁꯤꯔꯨꯕꯒꯤꯅꯤ ꯌꯥꯔꯕꯣ ꯃꯌꯥꯝ 야비로네 낭보 나이보 와네네 아이디 야제리니 눕시바 우비로 ꯅꯪꯒꯤ ꯃꯪꯂꯥꯟꯅ ꯉꯥꯎꯖꯕ ꯊꯃꯣꯏꯁꯦ ꯄꯨꯟꯁꯤꯟꯕꯤꯔꯣ ꯇꯠꯀꯟꯗ ꯅꯨꯡꯁꯤ ꯃꯔꯤꯅ ꯇꯥꯍꯜꯂꯦ ꯁꯦ ꯑꯩꯇꯒꯤ ꯅꯨꯡꯁꯤꯕꯤ ꯄꯥꯝꯃꯨꯕꯤ ꯑꯣꯏꯍꯜꯂꯣꯏ ꯀꯅꯥ ꯑꯗꯨꯁꯨ ꯄꯨꯡꯖꯥ ꯈꯨꯗꯤꯡꯗ ꯌꯦꯡꯂꯕꯔꯅꯦ ꯅꯪꯕꯨ ꯉꯥꯏꯕ ꯋꯥꯔꯦꯅꯦ ꯑꯩꯗꯤ ꯑꯩꯒꯤ ꯆꯜꯕꯨ ꯊꯥꯒꯠꯆꯔꯤ